boiler thau mo masadi tholai mahi yatri ꯑꯍꯥꯟꯕꯗ ꯌꯦꯡꯕ ꯃꯌꯥꯝ ꯄꯨꯝꯅꯃꯛꯄꯨ ꯄꯨꯅꯦꯝꯖꯩ ꯉꯁꯤꯗꯤ ꯆꯤꯀꯟꯅꯦ ꯑꯗꯨꯒ ꯁꯤꯗ ꯌꯦꯔꯨꯝꯁꯨ ꯌꯥꯎꯔꯦ ꯁꯤꯅ ꯒ꯭ꯔꯦꯚꯤ ꯂꯩꯔꯦ ꯑꯗꯨꯒ ꯇꯣꯃꯦꯇꯣ ꯑꯗꯩ ꯊꯕꯤ ꯑꯗꯩ ꯇꯤꯜꯍꯧ ꯑꯗꯒꯤ ꯑꯩꯅ ꯄꯥꯝꯖꯕ ꯀꯣꯕꯤꯂꯩ ꯆꯝꯐꯨꯠ ꯉꯁꯤꯒꯤ ꯃꯣꯔꯣꯛ ꯃꯦꯠꯄ ꯀꯩꯅꯣꯒ ꯃꯣꯔꯣꯛ ꯑꯉꯥꯡꯕꯒ ꯉꯥꯔꯤꯒ ꯃꯦꯠꯄ ꯂꯧꯔꯒ ꯃꯦꯠꯄ ꯀꯩꯝ ꯍꯥꯞꯇꯕꯤꯗ ꯊꯨꯝꯒ ꯏꯁꯤꯡꯒ ꯁꯥꯕꯒꯅꯦ ꯑꯗꯨꯒ ꯁꯤ ꯂꯦꯇꯤꯁ ꯈꯔꯒ ꯀꯩꯅꯣ ꯍꯪꯒꯥꯝ ꯃꯄꯥꯟ ꯍꯪꯒꯥꯝ ꯃꯇꯣꯟ ꯍꯥꯏꯗꯣꯏꯔꯣ ꯆꯤꯀꯟꯁꯦ ꯕꯣꯏꯂꯔꯅꯦꯕꯀꯣ ꯑꯗꯣ ꯍꯣꯔꯦꯟ ꯆꯥꯔꯛꯄ ꯀꯥꯟꯗ ꯈꯪꯅꯤꯕ ꯑꯗꯨ ꯕꯣꯏꯂꯔ ꯅꯠꯇ꯭ꯔꯕꯒꯨꯝꯕ ꯑꯩꯅ ꯃꯃꯥꯡꯒꯤ ꯚꯤꯗꯤꯑꯣꯗ ꯃꯊꯪꯒꯤ ꯚꯤꯗꯤꯑꯣꯗ ꯄꯤꯌꯥꯔꯤꯒ ꯆꯥꯃꯤꯟꯅꯔꯛꯑꯅꯤ ꯍꯥꯏꯈꯤꯕꯗꯣ ꯉꯁꯤꯁꯨ ꯏꯇꯣꯝꯗ ꯂꯥꯛꯑꯦ ꯇꯣꯔꯅꯥꯃꯦꯟ ꯂꯣꯏꯗ꯭ꯔꯤ ꯑꯗꯨꯒꯤꯅꯦ ꯋꯥꯔꯧꯕꯤꯕ ꯌꯥꯗꯦ ꯆꯝꯐꯨꯠ 와. ꯀꯣꯕꯤꯂꯩꯁꯦ ꯀꯩꯗꯧꯗꯣꯏꯅꯣ ꯃꯆꯥ ꯃꯆꯥ ꯈꯜꯂꯤꯁꯦꯅ ꯍꯪꯍꯧꯋꯦꯕꯀꯣ ꯑꯩꯅ ꯆꯝꯐꯨꯠ ꯆꯥꯗꯣꯏꯅꯦ ꯍꯥꯏꯔꯝꯕ ꯃꯌꯥꯝꯗꯣ ꯀꯩꯅꯣ ꯍꯥꯏꯁꯦ ꯀꯣꯕꯤꯂꯩ ꯆꯝꯐꯨꯠ ꯀꯃꯥꯏꯅ ꯆꯥꯒꯦ ꯇꯧꯔ ꯂꯩꯍꯧꯋꯦ ꯑꯗꯨꯕꯨ ꯆꯥꯗ꯭ꯔꯤꯕ ꯌꯥꯎꯔꯒꯗꯤ ꯑꯝꯇ ꯆꯥꯕꯤꯌꯨ ꯊꯨꯝ ꯈꯤꯇꯪ ꯊꯥꯒ ꯏꯁꯤꯡ ꯌꯥꯝꯗꯕꯤꯗ ꯃꯍꯤ ꯌꯥꯝ ꯍꯥꯞꯇꯕꯤꯗ ꯐꯨꯠꯄ ꯊꯥꯎ ꯌꯥꯝ ꯍꯥꯞꯇꯅ ꯊꯣꯡꯕꯅꯦꯕ ꯑꯩ ꯐꯨꯜ ꯔꯦꯁꯤꯄꯤꯗꯤ ꯍꯥꯞꯆꯍꯧꯗꯦ ꯑꯗꯣ ꯑꯗꯨꯝ ꯅꯣꯔꯃꯦꯜ ꯈꯨꯊꯣꯡꯅꯤꯗ 와우. 물
음. Споняв. Wow. That's what's
국간지. 짱함대. ꯃꯩꯇꯩꯌꯦꯟ ꯃꯈꯣꯡꯗꯣ ꯉꯥꯏꯈ꯭ꯔꯦ. ꯆꯝꯐꯨꯠꯅ ꯂꯥꯁ. ꯃꯊꯪꯒꯤ ꯚꯤꯗꯤꯑꯣꯗ ꯃꯌꯥꯝꯅ ꯆꯥꯍꯟꯅꯤꯡꯕ ꯂꯩꯔꯒꯁꯨ ꯀꯃꯦꯟꯇ ꯊꯥꯗꯕꯤꯔꯝꯃꯣ. ꯑꯗꯣ ꯉꯁꯤꯒꯤ ꯑꯣꯏꯅꯗꯤ ꯃꯇꯥꯡ ꯁ꯭ꯋꯥꯏꯁꯤꯗ ꯚꯤꯗꯤꯑꯣꯁꯨ ꯂꯣꯏꯁꯤꯟꯖꯔꯒꯦ. ꯚꯤꯗꯤꯑꯣꯁꯨ ꯅꯨꯡꯉꯥꯏꯕꯤꯔꯒꯗꯤ ꯂꯥꯏꯛ ꯇꯧꯕꯤꯔꯝꯃꯣ. ꯑꯗꯨꯒ ꯆꯦꯅꯦꯜꯁꯤꯕꯨ ꯁꯞꯄꯣꯔꯠ ꯇꯧꯕꯤꯕ ꯑꯩꯅ ꯁꯕꯁꯀ꯭ꯔꯥꯏꯕ ꯇꯧꯗ꯭ꯔꯤꯕ ꯌꯥꯎꯔꯒꯗꯤ ꯑꯗꯨꯁꯨ ꯇꯧꯁꯟꯕꯤꯔꯝꯃꯣ. ꯂꯣꯏꯁꯤꯜꯂꯛꯄꯗ ꯃꯌꯥꯝ ꯄꯨꯝꯅꯃꯛ ꯄꯣꯡꯀꯣꯁꯅ ꯄꯨꯅꯦꯝꯖꯔꯤ.